ꯑꯩꯒꯤ ꯐꯨꯇꯦꯖ ꯌꯥꯝ ꯂꯧꯔꯦ ꯉꯁꯥꯏ꯫ ꯑꯩ ꯊꯣꯉꯥꯝ ꯏꯕꯦꯌꯥꯏꯃ, ꯑꯣꯜ ꯎꯆꯤꯋꯥꯒꯤ ꯑꯣꯏꯅ ꯑꯩꯅ ꯃꯩꯔꯥ ꯄꯥꯏꯕꯤ ꯁꯦꯀ꯭ꯔꯦꯇꯔꯤ, ꯑꯗꯨꯒ ꯃꯌꯥꯏ ꯂꯝꯕꯤꯒꯤ ꯑꯣꯏꯅ ꯑꯩ ꯑꯦꯗꯚꯥꯏꯖꯔꯅꯤ꯫ ꯑꯗꯨꯒ ꯑꯩꯈꯣꯏꯅ ꯉꯁꯤ ꯆꯪꯁꯤꯟꯖꯔꯤꯕ ꯕꯟ ꯑꯁꯦ, ꯂꯝꯕꯤꯁꯤ ꯁꯦꯝꯕꯤꯅꯤ, ꯁꯦꯝꯕꯤꯅꯤꯅ ꯍꯥꯟꯅ ꯃꯃꯥꯡꯗꯁꯨ ꯀꯌꯥꯔꯛ ꯍꯟꯅ ꯑꯩꯈꯣꯏ ꯃꯤꯐꯝ ꯐꯝꯃꯤꯟꯅꯈ꯭ꯔꯦ, ꯁꯨꯛꯁꯦꯝ ꯁꯦꯝꯕꯤꯗ꯭ꯔꯦ꯫ ꯑꯗꯨꯒ ꯃꯣꯏꯅ ꯍꯌꯦꯡ ꯁꯦꯝꯒꯦ, ꯑꯗꯨ ꯇꯧꯒꯦꯅ ꯍꯥꯏꯕꯁꯦ ꯑꯩꯈꯣꯏ ꯈꯥꯡꯕ ꯉꯝꯃꯛꯇꯕꯗꯒꯤ ꯂꯩꯇ ꯂꯥꯏꯔ ꯁꯨꯕ ꯅꯣꯝꯕ ꯃꯌꯥꯝ ꯑꯃ ꯆꯠꯄꯅꯤꯅ ꯂꯝꯕꯤꯁꯤ ꯁꯦꯝꯗꯕ ꯌꯥꯔꯣꯏꯅ ꯆꯪꯁꯤꯜꯂꯛꯄꯅꯤ꯫ ꯂꯝꯕꯤ ꯁꯦꯝꯗ꯭ꯔꯤꯐꯥꯎ ꯑꯩꯈꯣꯏ ꯕꯟ ꯁꯣꯛꯍꯜꯍꯜꯂꯣꯏ꯫ ꯁꯣꯛꯍꯜꯍꯜꯂꯣꯏ ꯍꯥꯏꯕꯒꯤ ꯃꯔꯝꯗꯤ ꯀꯩꯅꯣ ꯍꯥꯏꯀꯥꯟꯗ ꯂꯝꯕꯤꯁꯤ ꯀꯌꯥꯝ ꯀꯨꯏꯔꯦ, ꯃꯆꯦꯠ ꯑꯃ ꯐꯥꯎꯕ ꯍꯥꯡꯗ꯭ꯔꯦ ꯍꯥꯏꯕ꯫ ꯑꯗꯨꯗꯤ ꯃꯣꯏꯅ ꯅꯨꯡꯉꯥꯏꯅ ꯃꯌꯨꯝꯗ ꯕꯤꯜꯗꯤꯡ ꯃꯊꯛꯇ ꯅꯨꯡꯉꯥꯏꯅ ꯃꯣꯟꯗꯨ ꯃꯣꯟꯄꯥꯛ ꯃꯔꯛꯇ ꯑꯣꯜꯂꯒ ꯂꯩꯔꯒ ꯄ꯭ꯔꯖꯥꯕꯨꯅ ꯀꯩꯁꯨ ꯀꯩꯅꯣ ꯇꯧꯗꯕ꯫ ꯑꯩꯈꯣꯏ ꯃꯌꯥꯡ ꯏꯝꯐꯥꯜ ꯀꯦꯟꯗ꯭ꯔꯒꯤ ꯃꯤꯍꯨꯠ ꯑꯩ ꯏꯆꯥꯅꯤꯄꯥ ꯀꯔꯥꯏ ꯂꯩꯈ꯭ꯔꯦ? ꯋꯥꯡꯒꯣꯏ ꯀꯦꯟꯗ꯭ꯔꯒꯤ ꯃꯤꯍꯨꯠ ꯏꯆꯥꯅꯤꯄꯥ ꯂꯣꯀꯦꯟ ꯀꯔꯥꯏ ꯂꯩꯈ꯭ꯔꯦ? ꯅꯥꯎꯔꯤꯌꯥ ꯀꯦꯟꯗ꯭ꯔꯒꯤ ꯏꯕꯦꯝꯃ ꯀꯦꯕꯤ ꯀꯔꯥꯏ ꯂꯩꯈ꯭ꯔꯦ? ꯅꯣꯏ ꯅꯁꯥꯁꯨ ꯆꯠꯂꯤꯕ ꯂꯝꯕꯤꯅꯤ, ꯁꯤꯅ ꯐꯥꯎꯕ ꯁꯦꯝꯅꯦꯅ ꯈꯪꯗ꯭ꯔꯒ ꯀꯔꯝꯍꯥꯏꯅ ꯚꯣꯠ ꯊꯣꯛꯂꯛꯏꯅꯣ ꯍꯥꯏꯕ꯫ ꯑꯗꯨꯅ ꯃꯔꯝ ꯑꯣꯏꯔꯒ ꯄ꯭ꯔꯖꯥꯒꯤ ꯂꯝꯕꯤꯁꯤ ꯁꯦꯝꯕꯤꯔꯣꯏꯗꯣꯏ ꯑꯣꯏꯇꯥꯔꯗꯤ MLA ꯑꯝꯇ ꯂꯩꯕꯤꯔꯅꯨ꯫ ꯄ꯭ꯔꯖꯥꯅ ꯊꯣꯛꯄ ꯊꯦꯡꯅꯔ ꯁꯦꯝꯖꯔꯒꯦ꯫ ꯁꯤ ꯍꯥꯏꯅꯁꯨ ꯋꯥꯔꯧꯕꯤꯒꯅꯨ꯫ ꯃꯁꯤ ꯍꯥꯏꯔꯛꯏꯁꯦ ꯅꯣꯏꯅ ꯍꯥꯏꯍꯟꯕꯅꯦ꯫ ꯑꯩꯈꯣꯏ ꯌꯥꯝ ꯋꯥꯏ꯫ ꯅꯍꯥꯟꯗꯒꯤ ꯑꯩꯈꯣꯏ ꯃꯣꯕꯤꯂꯥꯏꯖꯦꯁꯟ ꯆꯠꯇꯅ ꯍꯣꯠꯅꯔꯤꯁꯦ ꯈꯔ ꯈꯔ ꯊꯣꯛꯄꯤꯔꯛꯑꯣꯅ ꯂꯩꯀꯥꯏ ꯂꯩꯀꯥꯏꯒꯤ, ꯑꯗꯨꯒ ꯃꯔꯨꯑꯣꯏꯅ ꯑꯩꯈꯣꯏ ꯄ꯭ꯔꯖꯥ ꯃꯤꯌꯥꯝꯁꯦ ꯈꯔ ꯈꯔ ꯃꯇꯦꯡ ꯄꯥꯡꯅꯁꯤ꯫ ꯑꯩꯈꯣꯏ ꯈꯔ ꯈꯔ ꯊꯣꯛꯑꯒ ꯁꯤ ꯌꯧꯅ ꯆꯥꯎꯈꯠꯇ꯭ꯔꯕ ꯂꯝꯕꯤꯁꯤꯗ ꯂꯥꯏꯔꯤꯛ ꯂꯥꯏꯁꯨ ꯍꯩꯕꯁꯨ ꯃꯌꯥꯝ ꯑꯃ ꯆꯠꯂꯤ, VIP ꯃꯌꯥꯝ ꯑꯃ ꯆꯠꯂꯤ꯫ ꯑꯗꯨꯒ ꯃꯣꯏ ꯃꯣꯏꯅ ꯂꯩꯊꯣꯛꯑ ꯂꯩꯔꯒ ꯂꯥꯏꯔꯕ ꯃꯌꯥꯝ ꯑꯃ ꯊꯣꯛꯑꯒ ꯃꯁꯤꯗ ꯃꯁꯥ ꯃꯁꯥꯒꯤ ꯃꯊꯧ ꯁꯨꯗꯒꯤ ꯑꯩꯒꯤ ꯖꯒꯥꯅꯤꯀꯣ, ꯑꯩꯒꯤ ꯏꯊꯧꯅꯤꯀꯣꯅ ꯍꯥꯏꯔꯒ ꯑꯩꯈꯣꯏ ꯊꯣꯛꯅꯔꯛꯄ ꯉꯥꯛꯇꯅꯤ꯫ ꯀꯅꯥꯝꯇꯅ ꯍꯧꯅꯔꯨꯕꯁꯨ ꯂꯩꯇꯦ꯫ ꯃꯤ ꯌꯥꯝ ꯌꯥꯝꯃꯝꯃꯤ꯫ ꯆꯥꯛ ꯏꯁꯤꯡ ꯆꯥꯕ ꯄꯨꯡ 2 ꯇꯥꯁꯜꯂꯛꯑꯕꯧ ꯆꯥꯛ ꯏꯁꯤꯡ ꯆꯥꯗꯦꯅ ꯑꯗ ꯆꯪꯅꯈꯤ꯫ ꯆꯥꯛꯀꯧꯕ ꯀꯔꯤ? ꯉꯁꯤ ꯐꯥꯎꯕ ꯔꯤꯂꯤꯐ ꯀꯦꯝꯗ ꯂꯩꯔꯛꯏꯁꯤ 2023ꯒꯤ ꯃꯦꯒꯤ ꯇꯥꯡ 3ꯗꯒꯤꯅꯤ꯫ ꯁꯔꯀꯥꯔꯅ ꯃꯣꯏꯒꯤꯗꯃꯛꯇ ꯂꯩꯐꯝ ꯄꯤꯕꯤꯔꯕ꯭ꯔꯥ? ꯃꯁꯥꯅ ꯍꯦꯡ ꯇꯧꯔ ꯁꯤꯔꯤꯁꯤ ꯀꯔꯤ ꯃꯔꯝꯒꯤꯅꯣ? ꯑꯗꯨꯅ ꯃꯔꯝ ꯑꯣꯏꯔꯒ ꯑꯩꯈꯣꯏ ꯅꯤꯉꯣꯜ ꯆꯥꯛꯀꯧꯕ ꯆꯪꯗꯦ꯫ ꯅꯣꯏꯒꯤ ꯆꯥꯛꯀꯧꯕꯗꯨꯗꯤ ꯃꯇꯨꯡ 100ꯔꯛ ꯀꯧꯔꯁꯨ ꯌꯥꯏ꯫ ꯑꯩꯈꯣꯏ ꯍꯧꯖꯤꯛ ꯍꯧꯖꯤꯛꯀꯤ ꯂꯝꯕꯤꯁꯤ ꯁꯦꯝꯗ꯭ꯔꯤ ꯐꯥꯎꯗꯤ ꯆꯥꯛꯀꯧꯕ ꯑꯣꯏꯔꯁꯨ ꯂꯦꯞꯃꯤꯟꯅꯁꯤ꯫ ꯁꯣꯝ ꯊꯥꯗꯣꯛꯏꯁꯤ ꯀꯩꯅꯣ? ꯁꯣꯝ ꯂꯝꯍꯥꯡꯁꯤ ꯀꯩꯅꯣ? ꯑꯌꯨꯛꯇ꯫ ꯑꯗꯨꯅ꯫ ꯉꯁꯥꯏꯒꯤ ꯃꯇꯩ ꯃꯅꯥꯎ ꯑꯅꯤꯗꯨꯃꯒ ꯈꯔ ꯀꯤꯔꯞ ꯀꯤꯔꯞꯇꯤ ꯇꯧꯋꯦ꯫